ꯂꯥꯏꯔꯕꯒ ꯏꯅꯥꯛ ꯈꯨꯟꯕꯒ ꯃꯔꯨꯞ ꯁꯥꯟꯅꯕ꯫ ꯂꯧꯕꯤꯔꯁꯤ, ꯂꯥꯏꯔꯕꯒ ꯏꯅꯥꯛ ꯈꯨꯟꯕꯒ ꯃꯔꯨꯞ ꯁꯥꯟꯅꯕ꯫ ꯊꯥꯏꯅ ꯃꯃꯥꯡꯉꯩꯗ ꯈꯨꯟ ꯑꯃꯗ ꯂꯥꯏꯔꯕ ꯅꯨꯄꯥ ꯑꯃꯒ ꯏꯅꯥꯛ ꯈꯨꯟꯕ ꯅꯨꯄꯥ ꯑꯃꯒ ꯃꯔꯨꯞ ꯁꯥꯟꯅꯔꯝꯃꯤ꯫ ꯏꯅꯥꯛ ꯈꯨꯟꯕ ꯅꯨꯄꯥ ꯑꯗꯨꯗꯤ ꯆꯥꯕ ꯊꯛꯄ ꯋꯥꯠꯇꯕꯇ ꯅꯠꯇꯅ ꯐꯖ ꯐꯖꯕ ꯃꯐꯤ ꯃꯔꯣꯟ ꯁꯦꯠ ꯆꯥꯗꯨꯅ ꯈꯨꯟ ꯑꯗꯨꯗ ꯂꯩꯕ ꯃꯤꯌꯥꯝꯅ ꯃꯥꯕꯨ ꯕꯦꯕꯥꯔ ꯇꯧꯅꯩ, ꯏꯀꯥꯏ ꯈꯨꯝꯅꯩ꯫ ꯂꯥꯏꯔꯕ ꯅꯨꯄꯥ ꯑꯗꯨꯗꯤ ꯁꯨꯐꯝ ꯅꯣꯝꯐꯝ ꯈꯪꯗꯗꯨꯅ ꯅꯣꯡꯃꯗ ꯆꯔꯥ ꯅꯥꯃꯇ ꯆꯥꯗꯨꯅ ꯁꯦꯠꯄ ꯃꯅꯤꯡ ꯊꯨꯡꯗ ꯋꯥꯅ ꯄꯨꯟꯁꯤ ꯂꯦꯜꯂꯤ꯫ ꯃꯇꯥꯎ ꯂꯥꯏꯔꯕꯒꯤ ꯑꯋꯥꯕ ꯃꯇꯧ ꯑꯗꯨ ꯎꯕꯗ ꯏꯅꯥꯛ ꯈꯨꯟꯕ ꯅꯨꯄꯥ ꯑꯗꯨꯅ ꯃꯥꯒꯤ ꯃꯌꯨꯝꯗ ꯂꯥꯛꯂꯒ, "ꯏꯇꯥꯎ, ꯅꯍꯥꯛꯀꯤ ꯆꯥꯎꯔꯕ ꯏꯪꯈꯣꯜ ꯑꯁꯤꯗ ꯀꯔꯤꯒꯨꯝꯕ ꯑꯦꯟꯁꯥꯡ ꯅꯥꯄꯤ ꯑꯃꯠꯇ ꯊꯥꯗꯅ ꯍꯥꯡꯍꯟꯗꯨꯅ ꯂꯩꯕꯁꯤ ꯅꯨꯡꯉꯥꯏꯇꯦ꯫ ꯌꯦꯟꯁꯥꯡ ꯅꯥꯄꯤ ꯊꯥꯒꯦꯔꯥ, ꯑꯩꯒꯤ ꯂꯧꯐꯝꯗ ꯂꯧ ꯎꯒꯦꯔꯥ, ꯏꯇꯥꯎꯅ ꯑꯄꯥꯝꯕ ꯑꯃ ꯍꯥꯏꯌꯨ" ꯍꯥꯏꯔꯛꯂꯦ꯫ ꯃꯇꯥꯎ ꯏꯅꯥꯛ ꯈꯨꯟꯕꯒꯤ ꯋꯥꯗꯨ ꯇꯥꯕꯗ ꯃꯇꯥꯎ ꯂꯥꯏꯔꯕꯅ ꯈꯨꯝꯂꯛꯏ, "ꯏꯇꯥꯎꯅꯗꯤ ꯑꯩꯕꯨ ꯅꯨꯡꯁꯤꯕꯤꯗꯨꯅ ꯇꯥꯛꯄꯤꯔꯤꯕꯗꯨ ꯑꯩꯒꯤ ꯑꯋꯥꯕ ꯑꯁꯤ ꯀꯣꯛꯅꯕꯅꯤ꯫ ꯑꯩ ꯊꯕꯛ ꯁꯨꯕ ꯅꯣꯝꯕ ꯇꯟꯗꯦ, ꯂꯧ ꯏꯪꯈꯣꯜ ꯀꯣꯏꯕꯁꯨ ꯍꯩ꯫ ꯑꯗꯨꯕꯨ ꯃꯗꯨ ꯈꯣꯏꯅꯕ ꯁꯟ ꯂꯩꯇꯕꯅꯤꯅ ꯑꯩꯅ ꯇꯧꯅꯤꯡꯏ ꯍꯥꯏꯗꯨꯅꯁꯨ ꯇꯧꯕ ꯌꯥꯗꯦ꯫" ꯃꯇꯥꯎ ꯂꯥꯏꯔꯕꯒꯤ ꯋꯥꯗꯨ ꯇꯥꯕꯗ, "ꯏꯇꯥꯎ ꯏꯕꯨꯡꯉꯣ, ꯄꯥꯡꯒꯟꯕ ꯁꯟ ꯂꯥꯕ ꯄꯣꯠꯄꯥ ꯑꯃ ꯑꯩꯒꯤ ꯁꯟꯌꯥꯝ ꯑꯁꯤꯗꯒꯤ ꯈꯜꯂꯒ ꯑꯩꯒꯤ ꯑꯐꯕ ꯂꯧꯐꯝꯗ ꯂꯧ ꯎꯕꯤꯌꯨ꯫ ꯃꯌꯥꯝꯅ ꯄꯤꯅꯕ ꯂꯧꯁꯥꯟ ꯑꯗꯨ ꯏꯇꯥꯎꯅ ꯄꯤꯕꯤꯌꯨ꯫" ꯑꯁꯨꯝꯅ ꯃꯈꯣꯏ ꯑꯅꯤ ꯌꯥꯅꯗꯨꯅ ꯃꯇꯥꯎ ꯂꯥꯏꯔꯕꯅ ꯏꯅꯥꯛ ꯈꯨꯟꯕ ꯃꯇꯥꯎꯒꯤ ꯁꯟ ꯂꯥꯕ ꯄꯣꯠꯄꯥ ꯑꯃ ꯋꯥꯏꯔꯒ ꯃꯌꯨꯝꯒꯤ ꯏꯪꯈꯣꯜ ꯑꯗꯨꯁꯨ ꯈꯣꯏꯗꯣꯛꯂꯦ꯫ ꯃꯇꯥꯎꯒꯤ ꯑꯐꯕ ꯂꯧꯐꯝ ꯂꯧꯔꯥꯛ ꯑꯃ ꯍꯦꯟꯕꯗꯨꯁꯨ ꯈꯣꯏꯕ ꯂꯣꯏꯔꯦ꯫ ꯂꯧ ꯈꯣꯏꯕ ꯂꯣꯏꯔꯗꯨꯅ ꯃꯇꯥꯎ ꯏꯅꯥꯛ ꯈꯨꯟꯕꯒꯤ ꯁꯟ ꯂꯥꯕ ꯄꯥꯕꯣꯠ ꯑꯗꯨ ꯆꯤꯡꯂꯒ ꯃꯇꯥꯎꯒꯤ ꯌꯨꯝꯗ ꯊꯤꯟꯕ ꯂꯥꯛꯏ꯫ ꯅꯨꯃꯤꯠ ꯑꯗꯨ ꯃꯇꯥꯎ ꯏꯅꯥꯛ ꯈꯨꯟꯕ ꯑꯗꯨꯗꯤ ꯌꯨꯝꯗ ꯂꯩꯔꯝꯗꯦ꯫ ꯃꯇꯥꯎ ꯂꯩꯇ꯭ꯔꯕꯁꯨ ꯍꯜꯂꯛꯂꯒ ꯃꯔꯥꯏꯅ ꯈꯪꯖꯒꯅꯤ ꯈꯟꯗꯨꯅ ꯃꯥꯒꯤ ꯁꯪꯒꯣꯜꯗ ꯁꯟ ꯂꯥꯕ ꯄꯣꯠꯄꯥ ꯑꯗꯨ ꯄꯨꯟꯁꯤꯟꯗꯨꯅ ꯊꯝꯂꯝꯂꯒ ꯃꯍꯥꯛ ꯌꯨꯝꯗ ꯍꯜꯂꯛꯂꯦ꯫ ꯉꯍꯥꯛ ꯂꯩꯔꯒ ꯃꯥꯅ ꯁꯪꯒꯣꯜꯗ ꯄꯨꯜꯂꯝꯕ ꯁꯟ ꯂꯥꯕ ꯄꯣꯠꯄꯥ ꯑꯗꯨ ꯊꯧꯔꯤ ꯊꯗꯠꯂꯒ ꯆꯠꯈꯤ꯫ ꯅꯨꯃꯤꯠ ꯇꯥꯔꯝꯗꯥꯏꯗ ꯃꯇꯥꯎ ꯏꯅꯥꯛ ꯈꯨꯟꯕꯗꯨ ꯌꯨꯝꯗ ꯍꯜꯂꯛꯏ꯫ ꯃꯇꯝ ꯑꯁꯤꯗ ꯂꯥꯏꯔꯕ ꯃꯇꯥꯎ ꯑꯗꯨꯁꯨ ꯃꯇꯥꯎ ꯎꯅꯕ ꯂꯥꯛꯏ꯫ ꯏꯪꯈꯣꯜꯗ ꯃꯈꯣꯏ ꯑꯅꯤ ꯐꯝꯃꯤꯟꯅꯗꯨꯅ ꯉꯥꯏꯍꯥꯛ ꯋꯥꯔꯤ ꯋꯥꯇꯥꯏ ꯁꯥꯟꯅꯔꯒ ꯂꯥꯏꯔꯕ ꯃꯇꯥꯎꯅ ꯍꯥꯏꯔꯛꯏ, "ꯏꯇꯥꯎꯅ ꯄꯤꯕꯤꯕ ꯁꯟ ꯂꯥꯕ ꯄꯣꯠꯄꯥ ꯑꯗꯨꯅ ꯑꯩꯒꯤ ꯏꯪꯈꯣꯜ ꯑꯗꯨ ꯈꯣꯏꯗꯣꯛꯂꯦ꯫ ꯏꯇꯥꯎꯒꯤ ꯑꯁꯥꯟꯕ ꯂꯧꯈꯥꯏ ꯑꯗꯨꯃꯁꯨ ꯈꯣꯏꯕ ꯂꯣꯏꯔꯦ꯫ ꯍꯌꯦꯡ ꯑꯌꯨꯛ ꯏꯇꯥꯎꯅ ꯐꯧꯗꯤ ꯑꯣꯏꯅꯕ ꯐꯧ ꯈꯔ ꯄꯤꯕꯤꯌꯨ" ꯍꯥꯏꯔꯛꯏ꯫ ꯑꯁꯨꯝꯅ ꯉꯥꯏꯍꯥꯛ ꯋꯥꯔꯤ ꯁꯥꯟꯅꯔꯒ ꯃꯇꯥꯎ ꯏꯅꯥꯛ ꯈꯨꯟꯕꯅ ꯍꯥꯏꯔꯛꯏ, "ꯁꯟ ꯂꯥꯕ ꯄꯣꯠꯄꯥ ꯑꯗꯨꯗꯤ ꯏꯇꯥꯎꯒꯤ ꯌꯨꯝꯗ ꯂꯩꯔꯤꯕ꯭ꯔꯥ?" ꯍꯪꯕꯗ, ꯂꯥꯏꯔꯕ ꯃꯇꯥꯎꯅ, "ꯉꯁꯥꯏ ꯏꯇꯥꯎꯅ ꯆꯠꯊꯣꯛꯈ꯭ꯔꯤꯉꯩꯗ ꯁꯪꯒꯣꯜꯗ ꯄꯨꯟꯗꯨꯅ ꯊꯝꯂꯝꯂꯕꯅꯤ" ꯍꯥꯏꯔꯛꯏ꯫ "ꯑꯗꯨꯗꯤ ꯁꯟ ꯑꯗꯨ ꯃꯌꯥꯡ ꯀꯪꯕ꯭ꯔꯥ ꯀꯪꯗꯕ꯭ꯔꯥ ꯌꯦꯡꯂꯨꯁꯤ" ꯍꯥꯏꯗꯨꯅ ꯃꯈꯣꯏ ꯑꯅꯤꯅ ꯁꯪꯒꯣꯜ ꯇꯥꯟꯅ ꯆꯪꯂꯛꯄ ꯃꯇꯝꯗꯗꯤ ꯃꯥꯅ ꯉꯁꯥꯏ ꯄꯨꯜꯂꯝꯕ ꯃꯇꯥꯎꯒꯤ ꯁꯟ ꯂꯥꯕ ꯄꯣꯠꯄꯥ ꯑꯗꯨ ꯂꯩꯔꯝꯗ꯭ꯔꯦ꯫ ꯏꯅꯥꯛ ꯈꯨꯟꯕ ꯃꯇꯥꯎꯅ ꯍꯥꯏꯔꯛꯏ, "ꯏꯇꯥꯎꯅ ꯉꯁꯥꯏ ꯑꯩꯒꯤ ꯁꯪꯒꯣꯜꯗ ꯁꯟ ꯂꯥꯕ ꯄꯣꯠꯄꯥ ꯑꯗꯨ ꯄꯨꯟꯕ ꯃꯇꯝꯗ ꯂꯩꯀꯥꯏꯒꯤ ꯃꯤ ꯀꯅꯥ ꯀꯅꯥ ꯎꯍꯧꯕꯒꯦ?" ꯍꯪꯂꯛꯏ꯫ ꯃꯇꯥꯎ ꯏꯅꯥꯛ ꯈꯨꯟꯕꯒꯤ ꯋꯥꯗꯨ ꯇꯥꯕꯗ ꯂꯥꯏꯔꯕ ꯃꯇꯥꯎꯅ "ꯀꯅꯥꯁꯨ ꯎꯍꯧꯗꯦ" ꯈꯨꯝꯂꯝꯃꯤ꯫ "ꯏꯇꯥꯎꯅ ꯑꯩꯒꯤ ꯁꯪꯒꯣꯜꯗ ꯁꯟ ꯂꯥꯕ ꯄꯣꯠꯄꯥ ꯑꯗꯨ ꯄꯨꯜꯂꯝꯃꯤ ꯍꯥꯏꯕꯗꯨ ꯑꯩꯁꯨ ꯎꯍꯧꯗꯦ꯫ ꯂꯩꯀꯥꯏꯒꯤ ꯃꯤꯁꯨ ꯀꯅꯥ ꯑꯃꯠꯇ ꯎꯍꯧꯗꯕꯅꯤꯅ, ꯀꯔꯤꯒꯨꯝꯕ ꯁꯟ ꯑꯗꯨ ꯃꯥꯡꯕ ꯇꯥꯔꯕꯗꯤ ꯑꯩꯒꯤ ꯈꯨꯠꯇꯒꯤ ꯏꯇꯥꯎꯅ ꯂꯧꯈꯤꯕꯅꯤꯅ ꯏꯇꯥꯎꯅ ꯁꯤꯡꯕ ꯇꯥꯏ꯫ ꯑꯗꯨꯕꯨ ꯉꯁꯤ ꯑꯍꯤꯡ ꯐꯥꯎꯗꯤ ꯌꯦꯡꯈꯤꯁꯤ꯫ ꯏꯇꯥꯎꯁꯨ ꯈꯨꯜꯂꯛ ꯂꯩꯔꯛꯇ ꯀꯣꯏꯅ ꯆꯠꯇꯨꯅ ꯊꯤꯕꯤꯔꯨ" ꯍꯥꯏꯔꯛꯏ꯫ ꯃꯇꯥꯎ ꯏꯅꯥꯛ ꯈꯨꯟꯕꯒꯤ ꯋꯥꯗꯨ ꯇꯥꯕꯗ, "ꯐꯔꯦ ꯏꯇꯥꯎ, ꯍꯌꯦꯡ ꯑꯌꯨꯛ ꯐꯥꯎꯗꯪꯗꯤ ꯌꯦꯡꯈꯤꯁꯤ" ꯍꯥꯏꯔꯝꯂꯒ ꯃꯍꯥꯛ ꯌꯨꯝꯗ ꯍꯜꯂꯛꯂꯦ꯫ ꯅꯨꯃꯤꯠ ꯑꯗꯨ ꯂꯥꯏꯔꯕ ꯃꯇꯥꯎꯗꯨ ꯁꯟ ꯃꯥꯡꯈꯤꯕꯒꯤ ꯋꯥꯕꯅ ꯆꯔꯥꯁꯨ ꯍꯦꯜꯂꯦ, ꯑꯍꯤꯡ ꯑꯗꯨꯁꯨ ꯇꯨꯝꯗ꯭ꯔꯦ꯫ ꯑꯁꯨꯝꯅ ꯋꯥꯅ ꯑꯍꯤꯡ ꯑꯗꯨ ꯂꯦꯜꯂꯒ ꯅꯣꯡ ꯍꯦꯛ ꯉꯥꯟꯕꯒ ꯃꯇꯥꯎ ꯏꯅꯥꯛ ꯈꯨꯟꯕꯒꯤ ꯌꯨꯝꯗ ꯁꯟ ꯂꯥꯕ ꯄꯣꯠꯄꯥ ꯑꯗꯨ ꯍꯜꯂꯛꯂꯕ꯭ꯔꯥ ꯌꯦꯡꯕ ꯂꯥꯛꯂꯝꯃꯤ꯫ ꯅꯣꯡ ꯉꯥꯜꯂꯕ ꯐꯥꯎꯕꯗ ꯁꯟ ꯂꯥꯕ ꯑꯅꯤꯗꯨ ꯍꯜꯂꯛꯇ꯭ꯔꯕꯗ ꯏꯅꯥꯛ ꯈꯨꯟꯕ ꯃꯇꯥꯎꯅ "ꯏꯇꯥꯎꯅ ꯁꯤꯡꯕ ꯇꯥꯔꯦ" ꯍꯥꯏꯔꯛꯂꯦ꯫ ꯂꯥꯏꯔꯕ ꯃꯇꯥꯎ ꯑꯗꯨ ꯃꯊ꯭ꯋꯥꯏ ꯋꯥꯈꯤꯕꯅ ꯃꯔꯨ ꯂꯨꯞꯇꯨꯅ ꯐꯝꯗꯨꯅ ꯋꯥ ꯃꯆꯦꯠ ꯑꯃꯠꯇ ꯉꯥꯡꯗꯅ ꯒ꯭ꯌꯥꯟ ꯃꯥꯡꯗꯨꯅ ꯂꯩꯈꯤ꯫ ꯏꯅꯥꯛ ꯈꯨꯟꯕ ꯃꯇꯥꯎꯅ ꯍꯥꯏꯔꯛꯏ, "ꯉꯁꯤꯗꯒꯤ 7ꯅꯤ ꯁꯨꯕ ꯅꯨꯃꯤꯠꯇ ꯏꯇꯥꯎꯅ ꯑꯩꯒꯤ ꯁꯟ ꯂꯥꯕ ꯑꯅꯤꯗꯨ ꯁꯤꯡꯗ꯭ꯔꯕꯗꯤ ꯍꯧꯅꯕꯤ ꯃꯇꯨꯡ ꯏꯟꯅ ꯑꯩꯅ ꯂꯩꯕꯥꯛꯀꯤ ꯑꯉꯝ ꯑꯊꯧꯗ ꯋꯥꯀꯠꯀꯅꯤ" ꯍꯥꯏꯔꯛꯏ꯫ ꯃꯇꯥꯎ ꯏꯅꯥꯛ ꯈꯨꯟꯕꯒꯤ ꯑꯀꯟꯕ ꯋꯥꯐꯝꯗꯨ ꯇꯥꯕꯗ ꯂꯥꯏꯔꯕ ꯃꯇꯥꯎ ꯑꯗꯨ ꯃꯀꯣꯛꯇ ꯕ꯭ꯔꯖ ꯇꯥꯕꯒꯨꯝ ꯋꯥꯈꯤꯕꯅ ꯃꯔꯨ ꯂꯨꯞꯇꯨꯅ ꯃꯌꯨꯝꯗ ꯍꯜꯂꯛꯏ꯫ ꯋꯥꯔꯤ ꯀꯌꯥ ꯑꯃꯨꯛ ꯄꯨꯗꯨꯅ ꯂꯥꯛꯆꯈꯤꯒꯦ꯫ ꯉꯁꯤꯒꯤ ꯑꯣꯏꯅꯗꯤ ꯀꯥꯏꯅꯔꯁꯤ꯫